ꯋꯥꯡꯖꯤꯡ ꯇꯦꯟꯊꯥ ACꯒꯤ ꯍꯌꯦꯡ ꯚꯣꯠ ꯍꯟꯒꯗꯧꯔꯤꯕ ꯄꯣꯂꯤꯡ ꯅꯝꯕꯔ 34/9 ꯑꯁꯤꯗ ꯂꯩꯔꯤꯕ ꯚꯣꯇꯔꯁꯤꯡꯗꯒꯤ BJP ꯋꯥꯔꯀꯔꯁꯤꯡꯅ ꯍꯧꯖꯤꯛ ꯅꯨꯃꯤꯗꯥꯡ ꯅꯣꯡꯃꯩ ꯄꯥꯏꯗꯨꯅ ꯅꯝꯐꯨꯗ ꯑꯥꯙꯥꯔ ꯀꯥꯔꯗꯁꯤꯡ ꯂꯣꯏꯅ ꯈꯣꯝꯒꯠꯈ꯭ꯔꯦ꯫ ꯁꯛꯇꯥꯛ ꯆꯦ ꯌꯥꯎꯗ꯭ꯔꯒꯗꯤ ꯃꯈꯣꯏ ꯚꯣꯠ ꯊꯥꯗꯕ ꯌꯥꯔꯣꯏꯗꯧꯔꯤꯕ꯭ꯔꯥ ꯍꯥꯏꯕꯁꯤ ꯑꯆꯧꯕ ꯋꯥꯍꯪ ꯑꯃ ꯑꯣꯏꯔꯦ ꯍꯥꯏꯅ ꯀꯦꯟꯗ꯭ꯔ ꯑꯁꯤꯒꯤ INC candidate Moirangthem ꯍꯦꯃꯟꯇꯅ ꯐꯣꯡꯗꯣꯔꯛꯂꯤ꯫ ꯃꯣꯏꯔꯥꯡꯊꯦꯝ ꯍꯦꯃꯟꯇꯅ ꯃꯦꯗꯤꯌꯥꯗ ꯊꯥꯗꯣꯔꯛꯄ ꯚꯤꯗꯤꯑꯣ ꯐꯨꯇꯦꯖ ꯑꯃꯗ ꯃꯍꯥꯛꯅ ꯃꯈꯥ ꯇꯥꯅ ꯍꯥꯏ, ꯍꯤꯔꯝ ꯑꯁꯤꯒꯤ ꯃꯇꯥꯡꯗ ꯖꯦꯅꯔꯦꯜ ꯑꯣꯕꯖꯥꯔꯚꯔ, RO ꯑꯃꯗꯤ ꯃꯔꯤ ꯂꯩꯅꯕꯁꯤꯡꯗ ꯄꯥꯎꯃꯤ ꯄꯤꯗꯨꯅ ꯈꯪꯍꯟꯈꯤꯕꯁꯨ ꯂꯩꯈ꯭ꯔꯦ꯫ ꯑꯥꯙꯥꯔ ꯈꯣꯝꯒꯠꯄꯤꯈ꯭ꯔꯕ ꯚꯣꯇꯔꯁꯤꯡ ꯑꯗꯨꯒꯤ ꯚꯣꯠ ꯊꯥꯗꯕ ꯌꯥꯕꯒꯤ ꯔꯥꯏꯠ ꯑꯗꯨ ꯃꯔꯤ ꯂꯩꯅꯕꯁꯤꯡꯅ ꯄꯤꯕꯤꯌꯨ ꯍꯥꯏꯔꯗꯨꯅ BJPꯅ ꯅꯝꯐꯨꯗ ꯚꯣꯠ ꯊꯥꯗꯈ꯭ꯔꯕ ꯋꯥꯡꯖꯤꯡꯒꯤ ꯄꯣꯂꯤꯡ ꯑꯇꯩꯁꯨ ꯚꯣꯠ ꯍꯟꯅꯅꯕ ꯂꯣ ꯀꯣꯔꯠꯇ ꯆꯠꯂꯒꯅꯤ ꯍꯥꯏꯅꯁꯨ ꯃꯍꯥꯛꯅ ꯃꯈꯥ ꯇꯥꯈꯤ꯫ ꯍꯟꯒꯗꯧꯔꯤꯕ ꯏꯂꯦꯛꯁꯟ ꯑꯁꯤꯗ BJPꯒꯤ ꯋꯥꯔꯀꯔꯁꯤꯡꯅ ꯅꯣꯡꯃꯩ ꯄꯥꯏꯔꯒ ꯑꯥꯙꯥꯔꯁꯤꯡꯁꯤ ꯂꯣꯏ ꯈꯣꯝꯒꯠꯈ꯭ꯔꯦ꯫ ꯑꯗꯨꯗꯤ ꯍꯌꯦꯡ ꯑꯥꯙꯥꯔ ꯌꯥꯎꯗꯕ ꯁꯛꯇꯥꯛꯁꯦ ꯌꯥꯎꯗ꯭ꯔꯒꯗꯤ ꯃꯈꯣꯏ ꯚꯣꯠ ꯊꯥꯗꯕ ꯌꯥꯔꯣꯏꯗꯧꯔꯤꯕ꯭ꯔꯥ? ꯃꯁꯤ ꯑꯆꯧꯕ ꯋꯥꯍꯪ ꯑꯃ ꯑꯣꯏ꯫ ꯃꯔꯝ ꯑꯗꯨꯅ ꯃꯔꯤ ꯂꯩꯅꯕ ꯑꯊꯣꯔꯤꯇꯤꯗ, ꯖꯦꯅꯔꯦꯜ ꯑꯣꯕꯖꯥꯔꯚꯔꯗ, ROꯗ, ꯇꯦꯂꯤꯐꯣꯟꯒꯤ ꯈꯨꯠꯊꯥꯡꯗ ꯑꯃꯁꯨꯡ ꯋꯥꯠꯁꯑꯦꯞꯇ ꯃꯇꯝ ꯆꯥꯅ ꯄꯥꯎ ꯄꯤꯈ꯭ꯔꯦ꯫ ꯄꯨꯡꯈꯥꯏ ꯑꯃ, ꯄꯨꯡꯃꯨꯛ ꯁꯨꯔꯦ ꯄꯥꯎ ꯄꯤꯈꯤꯕꯁꯦ, ꯍꯧꯖꯤꯛ ꯃꯣꯏ ꯂꯥꯛꯇꯦ꯫ ꯐꯤꯜꯗꯗꯤ BJP ꯋꯥꯔꯀꯔꯁꯤꯡꯅ ꯅꯣꯡꯃꯩ ꯄꯥꯏꯔꯒ ꯅꯝꯐꯨ ꯅꯝꯐꯨꯗ ꯑꯥꯙꯥꯔ ꯀꯥꯔꯗꯁꯦ ꯈꯣꯝꯒꯠꯈ꯭ꯔꯦ꯫ ꯑꯗꯨꯔꯒꯗꯤ ꯃꯣꯏ ꯍꯌꯦꯡ ꯚꯣꯠ ꯊꯥꯗꯕ ꯌꯥꯔꯣꯏꯗꯧꯔꯤꯕ꯭ꯔꯥ? ꯑꯩꯒꯤ ꯃꯥꯏꯀꯩꯗꯒꯤ ꯃꯔꯤ ꯂꯩꯅꯕ ꯑꯊꯣꯔꯤꯇꯤꯁꯤꯡꯗ ꯑꯄꯤꯜ ꯇꯧꯖꯔꯤ, ꯃꯗꯨꯗꯤ ꯃꯈꯣꯏꯁꯤꯡ ꯑꯗꯣ ꯏꯂꯦꯛꯇꯣꯔꯦꯜ ꯔꯣꯜꯗ ꯐꯣꯇꯣ ꯌꯥꯎꯕꯅꯤꯅ ꯃꯈꯣꯏꯗꯨ ꯂꯥꯛꯑꯒ ꯃꯥꯒꯤ ꯐꯣꯇꯣꯗꯨꯗ ꯃꯥꯟꯅꯕ꯭ꯔꯥ ꯃꯥꯟꯅꯗꯕꯗꯨ ꯑꯥꯏꯗꯦꯟꯇꯤꯐꯥꯏ ꯑꯦꯖꯦꯟꯁꯤꯡꯅ ꯇꯧꯔꯒ ꯚꯣꯠ ꯊꯥꯗꯕ ꯌꯥꯕꯒꯤ ꯍꯛ ꯑꯗꯨ ꯄꯤꯕꯤꯌꯨ ꯍꯥꯏꯕ ꯋꯥꯐꯝꯁꯦ ꯑꯩꯒꯤ ꯃꯥꯏꯀꯩꯗꯒꯤ ꯊꯝꯖꯔꯤ꯫ ꯑꯗꯨꯒ ꯔꯤꯄꯣꯜ ꯇꯧꯅꯕꯒꯤꯗꯃꯛꯇ ꯑꯇꯣꯞꯄꯁꯤꯡꯁꯤꯁꯨ ꯂꯣ ꯀꯣꯔꯠꯇ ꯆꯠꯇꯨꯅ ꯆꯞ ꯃꯥꯟꯅꯕ ꯀꯦꯁꯁꯤꯅ ꯃꯁꯤꯁꯨ ꯑꯃꯨꯛ ꯔꯤꯄꯣꯜ ꯇꯧꯅꯕꯒꯤꯗꯃꯛꯇ ꯑꯩꯍꯥꯛ ꯍꯣꯠꯅꯔꯤ꯫